ꯁꯥꯡꯂꯕ ꯆꯍꯤ ꯀꯌꯥꯁꯦ ꯅꯪꯅ ꯍꯥꯏꯕꯗ ꯑꯩ ꯌꯥꯗꯨꯅꯇ ꯂꯥꯛꯈꯤꯕꯅꯤ꯫ ꯑꯗꯨꯒ ꯉꯁꯤꯅ ꯀꯩꯒꯤ ꯏꯐꯝꯗꯒꯤ ꯑꯗꯨꯛ ꯆꯥꯎꯅ ꯋꯥꯍꯩ ꯁꯤꯖꯤꯟꯅꯗꯨꯅ ꯂꯥꯞꯊꯣꯛꯅꯕ ꯍꯣꯠꯅꯔꯤ? ꯆꯠꯈ꯭ꯔꯣ ꯏꯐꯝꯗꯒꯤ ꯇꯥꯝꯅ꯫ ꯋꯥꯔꯧꯋꯦ, ꯋꯥꯔꯧꯈꯤꯅꯤꯌꯦ꯫ ꯑꯩꯒꯤ ꯊꯃꯣꯏꯁꯤꯅꯗꯤ ꯃꯄꯨ ꯅꯍꯥꯛꯄꯨ ꯋꯥꯔꯧꯈꯤꯅꯤ꯫ ꯃꯄꯣꯛ ꯊꯤꯅ ꯍꯧꯔꯛꯄ ꯑꯩꯒꯤ ꯄꯨꯟꯁꯤꯅꯤ꯫ ꯋꯥꯈꯤꯅꯤ, ꯋꯥꯈꯤꯅꯤꯌꯦ꯫ ꯉꯁꯤꯁꯨ ꯍꯌꯦꯡꯁꯨ ꯋꯥꯈꯤꯅꯤ꯫ ꯅꯨꯡꯉꯥꯏꯕ ꯍꯥꯏꯕꯗꯣ ꯑꯩꯒꯤ ꯄꯨꯟꯁꯤꯗ ꯑꯃꯨꯛ ꯍꯟꯅ ꯐꯪꯂꯔꯣꯏ꯫ ꯋꯥꯗꯨꯅꯇ ꯂꯥꯛꯂꯕ ꯑꯩꯒꯤ ꯃꯄꯣꯛꯅꯤ꯫ ꯋꯥꯔꯧꯋꯦ, ꯋꯥꯔꯧꯈꯤꯅꯤꯌꯦ꯫ ꯑꯩꯒꯤ ꯊꯃꯣꯏꯁꯤꯅꯗꯤ ꯃꯄꯨ ꯅꯍꯥꯛꯄꯨ ꯋꯥꯔꯧꯈꯤꯅꯤꯌꯦ꯫ ꯀꯩꯒꯤꯅꯣ ꯂꯥꯟꯖꯗ꯭ꯔꯕ ꯃꯤꯑꯣꯏꯁꯤꯡꯕꯨ ꯑꯗꯨꯛ ꯇꯝꯊꯤꯅ ꯃꯤꯅꯨꯡꯁꯤ ꯂꯩꯇꯅ ꯑꯣꯠꯄꯤꯔꯤꯕ? ꯆꯠꯈꯣ, ꯅꯈꯣꯏ ꯄꯨꯝꯅꯃꯛ ꯆꯠꯈꯨꯋꯣ꯫ ꯍꯧꯖꯤꯛꯇꯤ ꯃꯄꯨ ꯅꯍꯥꯛꯄꯨꯁꯨ ꯌꯦꯡꯈꯣ, ꯅꯃꯤꯠ ꯄꯦꯟꯅ ꯌꯦꯡꯈꯨꯋꯣ꯫ ꯋꯥꯔꯧꯋꯦ, ꯋꯥꯔꯧꯈꯤꯅꯤ ꯑꯩꯒꯤ ꯃꯄꯣꯛꯁꯤꯅ꯫ ꯋꯥꯗꯨꯅꯇ ꯂꯥꯛꯂꯤ꯫